ꯍꯥꯏ ꯃꯌꯥꯝ, ꯑꯩ ꯅꯨꯡꯁꯤꯔꯕ ꯑꯉꯥꯡꯁꯤꯡ, ꯑꯩ ꯉꯔꯥꯡꯁꯨ ꯑꯃ ꯚꯤꯗꯤꯑꯣꯁꯦ ꯊꯥꯒꯠꯂꯦ, ꯑꯗꯣ ꯀꯃꯦꯟꯗ ꯌꯥꯎꯔꯛꯏ ꯈꯔ ꯃꯌꯦꯛꯁꯤ ꯆꯥꯎꯅ ꯏꯌꯨ ꯈꯣꯠꯂꯣꯅ꯫ ꯁꯣ ꯑꯩꯒꯤꯁꯦ ꯈꯔ ꯕꯣꯠ ꯄꯤꯛꯏꯀꯣ, ꯑꯩꯁꯦ ꯇꯥꯛꯅꯤꯡꯃꯟꯈꯤꯗꯅ ꯅꯣꯏ ꯃꯌꯥꯝꯒꯤ ꯇꯧꯕꯅꯦ, ꯑꯩꯒꯤ ꯊꯕꯛꯀꯤ ꯃꯐꯝꯗꯒꯤ ꯑꯩꯅ ꯊꯥꯒꯠꯂꯛꯄꯅꯤ ꯀꯣ꯫ ꯑꯗꯣ ꯕꯣꯠ ꯃꯆꯥ ꯑꯃꯗ ꯏꯔꯒ ꯑꯩꯅ ꯇꯥꯛꯂꯛꯄꯅꯦ꯫ ꯑꯗꯨꯕꯨ ꯀꯣꯏꯁꯟꯗꯤ ꯍꯧꯕꯗꯁꯨ ꯍꯥꯞꯄꯅꯤ, ꯑꯔꯣꯏꯕꯗꯁꯨ ꯍꯥꯞꯄꯅꯤ꯫ ꯉꯁꯤꯒꯤꯁꯤꯁꯨ ꯍꯧꯕꯗ ꯍꯥꯞꯄꯤ, ꯑꯔꯣꯏꯕꯗꯁꯨ ꯍꯥꯞꯄꯅꯤ꯫ ꯑꯩꯈꯣꯏꯅ ꯄꯤꯔꯛꯏꯕ ꯐꯤꯗꯕꯦꯛꯇꯣ ꯌꯥꯝ ꯐꯩ, ꯑꯗꯣ ꯑꯩ ꯇ꯭ꯔꯥꯏ ꯇꯧꯒꯦꯀꯣ ꯍꯦꯟꯒꯠꯄ꯫ ꯑꯗꯨꯕꯨ ꯑꯩꯒꯤ ꯑꯣꯐꯤꯁꯀꯤ ꯑꯆꯤꯟꯕꯗꯒꯤ ꯀꯥꯏꯊꯣꯛꯑꯒ ꯑꯩ ꯅꯣꯏꯒꯤ ꯇꯥꯛꯅꯤꯡꯕꯗꯒꯤ ꯊꯥꯒꯠꯄꯅꯤ꯫ ꯁꯣ ꯉꯁꯤꯒꯤ ꯀꯣꯏꯁꯟꯁꯤꯁꯨ ꯄꯥꯔꯁꯦꯟꯇꯦꯖ, ꯁꯤ 2021ꯗ ꯍꯪꯈꯤꯕ ꯀꯣꯏꯁꯟꯅꯤ꯫ ꯀꯣꯏꯁꯟꯁꯦ ꯑꯇꯩ ꯅꯠꯇꯦ, in a storm 243 tree were left the standing out of the 300 tree in a garden. What is the percentage decrease in the number of the trees ꯍꯥꯏꯕꯅꯤ꯫ ꯉꯁꯥꯏꯒꯤ ꯂꯣꯏ ꯇꯣꯛꯊꯣꯛꯈ꯭ꯔꯒꯁꯨ ꯒꯥꯔꯗꯦꯟ ꯑꯃꯗ ꯀꯩ ꯍꯥꯏꯇꯥꯔꯦ, 300 ꯎꯁꯤ ꯂꯩꯕꯩ ꯃꯅꯨꯡꯗ 243ꯁꯤ ꯂꯣꯁ ꯑꯣꯏꯈ꯭ꯔꯦ ꯍꯥꯏꯕꯅꯤ꯫ ꯑꯗꯣ ꯂꯦꯝꯍꯧꯕꯗꯨ ꯀꯌꯥꯅꯣ ꯃꯥꯅ ꯍꯥꯏꯔꯦ, what is the percentage of decrease, ꯍꯟꯊꯕꯁꯤ ꯀꯌꯥꯅꯣꯅ ꯍꯥꯏꯕꯅꯤ꯫ ꯑꯗꯣ ꯑꯩꯈꯣꯏ ꯍꯥꯟꯅ ꯈꯣꯠ ꯇꯥꯔꯦ, ꯏꯅꯤꯁꯤꯌꯦꯜꯁꯤ ꯀꯌꯥꯅꯣ, ꯉꯁꯥꯏꯒꯤ ꯇꯣꯇꯦꯜ ꯇ꯭ꯔꯤꯁꯤ ꯀꯌꯥꯅꯣ, ꯑꯗꯨꯒ ꯁ꯭ꯇꯣꯔꯝ ꯇꯧꯕꯅ ꯀꯌꯥꯅꯣ ꯍꯥꯏꯕꯗꯨ ꯌꯦꯡ ꯇꯥꯔꯦ꯫ ꯉꯁꯥꯏꯒꯤ ꯀꯩ ꯍꯥꯏꯇꯥꯔꯦ, ꯇꯣꯇꯦꯜꯁꯦ ꯀꯌꯥꯅꯣ ꯂꯩꯔꯤꯁꯤ, ꯃꯥꯁꯦ ꯇꯣꯇꯦꯜꯁꯤ 300꯫ ꯅꯦꯛꯁꯇ ꯉꯁꯥꯏ ꯁ꯭ꯇꯣꯔꯝꯗꯨꯅ ꯂꯣꯁ ꯑꯣꯏꯍꯟꯈꯤꯕꯁꯤ ꯀꯌꯥꯅꯣ? ꯂꯣꯁ ꯐꯣꯔ ꯁ꯭ꯇꯣꯔꯝ ꯀꯌꯥꯅꯣ? 243꯫ ꯑꯗꯨ ꯑꯣꯏꯇꯥꯔꯒꯗꯤ ꯑꯅꯤꯁꯦ ꯃꯥꯏꯅꯁ ꯇꯧꯔꯣ, ꯀꯌꯥꯅꯣ ꯃꯕꯥꯅꯤꯒꯤ ꯂꯩꯔꯤꯕꯁꯤ ꯈꯦꯠꯅꯕꯁꯦ ꯄꯥꯔꯁꯤ꯫ ꯑꯗꯨ ꯑꯣꯏꯇꯥꯔꯒꯗꯤ 10 ꯀꯌꯥ ꯇꯥꯔꯦ? 7꯫ ꯑꯣꯀꯦ, ꯑꯗꯨ ꯑꯣꯏꯇꯥꯔꯒꯗꯤ 9, 4, 57 ꯇꯥꯔꯦ꯫ ꯁꯤ ꯑꯅꯤꯁꯦ ꯃꯥꯏꯅꯁ ꯇꯧꯕꯗ ꯉꯁꯥꯏꯒꯤ ꯂꯦꯝꯍꯧꯔꯤꯁꯦ 57 ꯇꯥꯔꯦ꯫ ꯁꯤꯁꯦ ꯃꯈꯣꯏ ꯈꯪꯉꯦ꯫ ꯑꯗꯨ ꯑꯣꯏꯇꯥꯔꯒꯗꯤ ꯅꯝꯕꯔ ꯑꯣꯐ ꯂꯣꯁꯁꯦ ꯀꯌꯥ ꯑꯣꯏꯔꯦ ꯍꯥꯏ ꯇꯥꯔꯒꯗꯤ ꯉꯁꯥꯏꯒꯤ ꯄꯨꯊꯣꯛꯀꯦ ꯍꯥꯏꯇꯥꯔꯒꯗꯤ ꯉꯁꯥꯏ 57ꯁꯤ ꯂꯩꯔꯦ꯫ ꯑꯗꯨ ꯑꯣꯏꯇꯥꯔꯒꯗꯤ ꯉꯁꯥꯏꯒꯤ ꯐꯣꯔꯃꯨꯂꯥ ꯄꯥꯜꯂꯁꯦꯕ꯫ ꯄꯥꯔꯁꯦꯟꯇꯦꯖ ꯁꯤꯗꯤ ꯑꯗꯨꯝ ꯏꯔꯒꯦꯀꯣ, ꯁ꯭ꯋꯥꯏꯗ ꯏꯔꯁꯨ ꯌꯥꯏ꯫ ꯄꯥꯔꯁꯦꯟꯇꯦꯖ, ꯔꯤꯀꯤꯁ ꯄꯥꯔꯁꯦꯟꯇꯦꯖ꯫ ꯑꯩ ꯑꯃꯨꯛ ꯑꯃꯃꯨꯛ ꯁꯤꯜꯂꯒꯦ, ꯅꯣꯏ ꯃꯌꯦꯛ ꯁꯦꯡꯅ ꯈꯪꯅꯕ꯫ ꯏꯀ꯭ꯋꯦꯜ ꯇꯨ ꯀꯌꯥꯅꯣ? ꯁꯤꯗ ꯍꯣꯠꯀꯦ ꯍꯥꯏ ꯇꯥꯔꯗꯤ ꯑꯩꯈꯣꯏꯅ number of tree loss divided by ꯉꯁꯥꯏꯒꯤ total number of the treeꯗꯣ ꯑꯗꯨꯃ ꯍꯥꯞꯄꯣ꯫ Total number of trees. ꯁꯤꯗ ꯏꯟꯇꯨ ꯄꯥꯔꯁꯦꯟꯇꯦꯖꯅꯤꯅ 100 ꯍꯥꯞꯆꯤꯟꯕꯤꯔꯣ, ꯂꯣꯏꯔꯦ꯫ ꯌꯦꯡꯉꯁꯦ, ꯑꯗꯨꯏꯗꯤ ꯄꯥꯟꯁꯤꯜꯂꯁꯤꯀꯣ꯫ ꯅꯝꯕꯔ ꯑꯣꯐ ꯂꯣꯁ ꯇ꯭ꯔꯤꯁꯤ ꯀꯌꯥꯅꯣ? ꯉꯁꯥꯏ ꯈꯥꯏꯗꯣꯛꯅꯈ꯭ꯔꯦ ꯑꯅꯤꯁꯤ, 57꯫ ꯑꯗꯩ ꯇꯣꯇꯦꯜꯗꯤ ꯀꯌꯥꯅꯣ? 300꯫ ꯑꯗꯨ ꯑꯣꯏꯇꯥꯔꯗꯤ ꯏꯟꯇꯨ 100꯫ ꯁꯤ ꯖꯤꯔꯣ ꯑꯅꯤ ꯀꯠ ꯇꯧꯈ꯭ꯔꯣ꯫ 57ꯗ ꯀꯌꯥ ꯂꯦꯝꯍꯧꯔꯦ? 57ꯗ 3ꯅ ꯗꯤꯚꯥꯏꯠ ꯇꯧꯔꯣ, ꯀꯌꯥ ꯇꯥꯔꯦ? ꯍꯧꯖꯤꯛꯁꯦ ꯀꯌꯥ ꯇꯥꯔꯦ? ꯑꯩ ꯑꯗꯨꯝ ꯁꯝꯖꯤꯜꯂꯒꯦ, 19 ꯇꯥꯕꯅꯤꯀꯣ꯫ ꯑꯗꯨꯗꯤ 19 ꯄꯥꯔꯁꯦꯟꯇꯦꯖ꯫ ꯉꯁꯥꯏ 19 ꯇꯥꯏ ꯍꯥꯏꯕꯁꯤ ꯁꯤꯗꯁꯨ ꯑꯗꯨꯝ ꯑꯩ ꯇꯥꯛꯀꯦ꯫ 57, 3 ꯑꯣꯏꯇꯥꯔꯒꯗꯤ 3 1 ꯖꯥ 3, 2, 7, 9, 27, 0, ꯑꯗꯨꯅ 19꯫ 19 ꯄꯥꯔꯁꯦꯟꯇꯦꯖꯁꯤ ꯉꯁꯥꯏꯒꯤ ꯀꯔꯤ ꯍꯥꯏꯇꯥꯔꯦ, ꯃꯥꯒꯤ ꯔꯤꯀꯤꯁ ꯂꯣꯁ ꯑꯣꯏꯕꯒꯤ ꯄꯥꯔꯁꯦꯟꯇꯦꯖꯗꯣ ꯑꯗꯨꯅꯤꯀꯣ꯫ ꯁꯤꯅ Aꯁꯤ ꯆꯨꯝꯃꯦ, Aꯁꯤ ꯆꯨꯝꯃꯦ꯫ ꯁꯤꯅꯤ ꯑꯉꯥꯡꯁꯤꯡ, ꯑꯩꯅ ꯅꯈꯣꯏꯗ ꯍꯣꯠꯂꯤꯕꯁꯤ ꯅꯈꯣꯏꯗ ꯅꯣꯂꯦꯖ ꯐꯪꯕ ꯑꯣꯏꯇꯥꯔꯒꯗꯤ ꯂꯥꯏꯛ ꯇꯧꯔꯝꯃꯨ, ꯁꯕꯁꯀ꯭ꯔꯥꯏꯕꯔ ꯇꯧꯔꯝꯃꯨ, ꯃꯊꯪꯒꯤ ꯑꯪꯀꯁꯨ ꯉꯥꯏꯔꯝꯃꯨ꯫ ꯑꯗꯨꯕꯨ ꯑꯩ ꯀꯣꯏꯁꯟꯁꯤ ꯍꯥꯟꯅꯁꯨ ꯍꯥꯏꯈ꯭ꯔꯦ, ꯍꯧꯕꯗꯁꯨ ꯍꯥꯞꯄꯅꯤ, ꯑꯔꯣꯏꯕꯗꯁꯨ ꯍꯥꯞꯄꯅꯤꯀꯣ꯫